الحمد لله وكفى وسلام على عباده الذين اصطفى. نحمده ونصلي على رسوله الكريم. أما بعد. ꯑꯜꯂꯥꯍꯒꯤ ꯉꯝꯈꯩ ꯂꯩꯇꯕ ꯒꯨꯟꯁꯤꯡ ꯑꯗꯨ ꯊꯥꯒꯠꯆꯔꯕꯒꯤ ꯃꯇꯨꯡꯗ, ꯗ ꯐꯧꯕꯥꯛꯆꯥꯎ ꯌꯨꯠ ꯏꯁꯂꯥꯃꯤꯛ ꯑꯦꯁꯣꯁꯤꯌꯦꯁꯟꯅ ꯑꯅꯤꯁꯨꯕ ꯈꯨꯗꯣꯜ ꯑꯣꯏꯅ ꯄꯨꯊꯣꯛꯆꯔꯤ ꯃꯨꯍꯝꯃꯗ ꯃꯨꯍꯝꯃꯗ ꯚꯣꯂꯨꯝ 2꯫ ꯀꯦꯁꯦꯠ ꯑꯁꯤꯗ ꯌꯥꯎꯔꯤꯕ ꯈꯨꯗꯤꯡꯃꯛ ꯑꯜꯂꯥꯍꯅ ꯊꯥꯕꯤꯔꯛꯄ ꯔꯁꯨꯜ ꯁꯩꯌꯤꯗꯤꯅꯥ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯇꯤꯛ ꯃꯒꯨꯟꯕꯨ ꯊꯥꯒꯠꯆꯕꯅꯤ꯫ ꯃꯁꯤꯗ ꯀꯔꯤꯒꯨꯝꯕ ꯁꯣꯏꯈꯤ ꯂꯥꯟꯈꯤꯕ ꯌꯥꯎꯔꯕꯁꯨ ꯑꯜꯂꯥꯍꯅ ꯃꯥꯐ ꯇꯧꯕꯤꯕ ꯑꯣꯏꯁꯅꯨ꯫ ꯂꯣꯏꯅꯅ ꯇꯥꯕꯤꯔꯤꯕ ꯃꯤꯌꯥꯝꯅ ꯑꯐꯕ ꯄꯥꯎꯇꯥꯛ ꯄꯤꯕꯤꯔꯛꯄꯗ ꯍꯔꯥꯎ ꯇꯌꯥꯝꯅ ꯂꯧꯁꯤꯟꯖꯒꯅꯤ꯫ ꯀꯦꯁꯦꯠ ꯑꯁꯤ ꯄꯨꯊꯣꯛꯅꯕ ꯁꯤꯟꯕꯤꯈꯤꯕꯁꯤꯡ: MD ꯖꯣꯏꯅꯜ ꯑꯥꯕꯤꯗꯤꯟ ꯅꯣꯡꯖꯥꯏ, ꯃꯨꯍꯝꯃꯗ ꯖꯥꯀꯤꯔ ꯍꯨꯁꯦꯟ ꯑꯃꯁꯨꯡ ꯃꯨꯍꯝꯃꯗ ꯎꯁꯃꯥꯟ ꯒꯅꯤ꯫ ꯀꯦꯁꯦꯠ ꯐꯪꯐꯝ: MM hotel, BT road, Imphal, ꯖꯃꯥ ꯃꯁꯖꯤꯗ ꯒꯦꯠ, ꯃꯁꯖꯤꯗ ꯔꯣꯗ, ꯏꯝꯐꯥꯜ, ꯂꯣꯏꯅꯅ ꯑꯦꯀꯦꯟ ꯁꯦꯟꯇꯔ, ꯂꯤꯂꯣꯡ ꯕꯖꯥꯔ꯫ ꯑꯍꯥꯟꯕꯗ ꯍꯨꯖꯨꯔꯦ ꯄꯥꯛ ꯁꯜꯂꯜꯂꯥꯍꯨ ꯑꯂꯩꯍꯤ ꯋꯁꯜꯂꯝꯒꯤ ꯃꯊꯛꯇ ꯗꯔꯨꯗꯀꯤ ꯈꯨꯗꯣꯜ ꯇꯝꯖꯔꯤ꯫ ꯗꯔꯨꯗꯦ ꯁꯂꯥꯝ, ꯗꯔꯨꯗꯦ ꯁꯂꯥꯝ꯫ الصلاة على النبي والسلام على الرسول الشفيع أبتهي ومحمد عربي. الصلاة على النبي والسلام على الرسول الشفيع أبتهي ومحمد عربي. ꯂꯧꯕꯤꯔꯁꯤ ꯃꯨꯍꯝꯃꯗ ꯃꯨꯍꯝꯃꯗ ꯚꯣꯂꯨꯝ 2, ꯃꯨꯍꯝꯃꯗ ꯃꯨꯍꯝꯃꯗ꯫ ꯃꯨꯍꯝꯃꯗ, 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 ꯑꯍꯃꯗ ꯃꯨꯁꯇꯐꯥ ꯃꯨꯍꯝꯃꯗ꯫ ꯃꯨꯍꯝꯃꯗ, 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 ꯑꯍꯃꯗ ꯃꯨꯁꯇꯐꯥ ꯃꯨꯍꯝꯃꯗ, ꯁꯜꯂꯜꯂꯥꯍꯨ ꯑꯂꯩꯍꯤ ꯋꯁꯜꯂꯝ, ꯁꯜꯂꯜꯂꯥꯍꯨ ꯑꯂꯩꯍꯤ ꯋꯁꯜꯂꯝ꯫